macam kan nang anak ganto. Ganto yung. Ganto sa lasing. Lang kung man nyay. Kung may makaya mo at yung pamilya. Yung makaya mo ni. Makaya do ta. ꯑꯩꯒꯤ ꯑꯄꯤꯛꯄ ꯒꯥꯔꯗꯦꯟꯅꯤ ꯃꯌꯥꯝꯁꯦ ꯑꯩꯅ ꯊꯥꯖꯕ ꯂꯩꯀꯣꯜꯗꯣ ꯂꯩ ꯃꯌꯥꯝꯗꯣ ꯁꯥꯠꯂꯦ ꯃꯌꯥꯝ ꯑꯗꯨꯅ ꯑꯩ ꯑꯗꯨꯝ ꯁꯤꯌꯥꯔ ꯇꯧꯔꯛꯄꯅꯤ ꯃꯌꯥꯝꯗ ꯈꯔ ꯃꯌꯥꯝ ꯏꯔꯣꯝꯕꯗꯣ ꯀꯥꯝꯕ ꯂꯣꯏꯔꯦ ꯑꯩ ꯂꯐꯨꯗꯣ ꯃꯨꯜꯂꯦ ꯑꯗꯣ ꯉꯥꯔꯤ ꯊꯣꯡꯕꯗ ꯑꯃꯨꯛ ꯌꯦꯡꯃꯤꯟꯅꯁꯤ ꯃꯌꯥꯝ ꯃꯨꯜꯂꯦ ꯑꯗꯣ ꯉꯥꯁꯦ ꯑꯩ ꯀꯣꯠꯊꯣꯛꯑꯒꯦ ꯉꯥꯡ ꯁꯥꯔꯦ ꯑꯩ ꯉꯥꯗꯣ ꯂꯧꯊꯣꯛ ꯂꯣꯏꯔꯕꯅꯤꯅ ꯇꯦꯖꯄꯇꯥ ꯑꯃ ꯍꯥꯞꯆꯜꯂꯒꯦ ꯅꯥꯀꯨꯞꯄꯤ ꯍꯥꯞꯆꯜꯂꯦ ꯄꯥꯁꯄꯣꯔꯟ ꯍꯥꯞꯆꯜꯂꯦ ꯍꯥꯞꯆꯔꯒꯦ ꯐꯖꯅ ꯃꯥꯏꯔꯦꯟꯗꯣ ꯍꯥꯞꯆꯜꯂꯦ ꯃꯁꯤꯡꯁꯦ ꯉꯥꯏꯍꯥꯛ ꯐꯨꯟꯖꯟ ꯊꯝꯃꯒ ꯃꯌꯥꯝꯗ ꯃꯈꯥ ꯇꯥꯅ ꯍꯥꯡꯗꯣꯛꯀꯦ ꯑꯗꯨꯝ ꯃꯆꯨꯒ ꯀꯔꯤꯒꯁꯨ ꯊꯥꯛꯆꯜꯂꯒꯦ ꯃꯥꯏꯔꯦꯟ ꯊꯣꯡꯕꯅꯤꯅ ꯑꯗꯨꯝ ꯃꯆꯨꯁꯤꯗꯤ ꯑꯗꯨꯝ ꯐꯖꯅ ꯂꯩꯔꯦ ꯈꯤꯇꯪꯗꯤ ꯑꯗꯨꯝ ꯊꯥꯛꯀꯦ ꯃꯣꯔꯣꯛ ꯑꯁꯨꯕ ꯊꯨꯝꯁꯦ ꯄꯠꯊꯅꯕꯒꯤ ꯈꯔ ꯍꯥꯞꯆꯜꯂꯒꯦ ꯑꯗꯒꯤ ꯖꯤꯔꯥ ꯑꯇꯣꯞꯄꯁꯦ ꯅꯞ ꯅꯞ ꯂꯥꯎꯅꯀꯣ ꯃꯍꯤ ꯌꯥꯝ ꯌꯥꯎꯗꯕꯤꯗ ꯊꯣꯡꯗꯣꯏ ꯃꯈꯥꯗ ꯑꯃꯨꯛ ꯌꯦꯡꯃꯤꯟꯅꯁꯤ ꯃꯈꯥ ꯇꯥꯅ ꯃꯌꯥꯝ ꯑꯗꯣ ꯑꯝꯇ ꯑꯣꯠꯆꯒꯦ ꯐꯗꯤꯒꯣꯝꯁꯦ ꯈꯔ ꯊꯥꯛꯆꯟꯒꯦ ꯃꯌꯥꯝ ꯈꯔ ꯄꯧꯇꯛ ꯊꯥꯏ ꯑꯩꯅ ꯃꯈꯨꯝ ꯑꯃꯨꯛꯇꯒ ꯈꯨꯝꯖꯤꯟꯖꯒꯦ ꯃꯌꯥꯝ ꯃꯨꯜꯂꯦ ꯈ꯭ꯔꯛ ꯂꯥꯎꯔꯦ ꯐꯖꯅ ꯐꯗꯤꯒꯣꯝ ꯊꯥꯛꯆꯜꯂꯒꯦ ꯎꯐꯨ ꯋꯥ ꯀꯥꯔꯦ ꯃꯌꯥꯝ ꯌꯥꯔꯦ ꯃꯨꯊꯠꯂꯦ ꯃꯩ ꯍꯥꯏ ꯃꯌꯥꯝ ꯒꯨꯗ ꯃꯣꯔꯅꯤꯡ ꯃꯌꯥꯝ ꯉꯁꯤ ꯑꯩ ꯑꯅꯧꯕ ꯃꯊꯦꯜ ꯑꯃ ꯄꯨꯗꯨꯅ ꯂꯥꯛꯂꯦ ꯃꯌꯥꯝꯒꯤ ꯃꯐꯝꯗ ꯃꯌꯥꯝ ꯑꯗꯣ ꯉꯁꯤ ꯑꯩꯅ ꯆꯥꯒꯗꯕ ꯏꯟꯖꯥꯡ ꯃꯊꯦꯜ ꯍꯥꯏꯕꯕꯨ ꯁꯤꯜꯂꯦ ꯃꯥꯏꯔꯦꯟ ꯊꯣꯡꯕꯗꯣ ꯉꯁꯥꯏ ꯊꯨꯝꯖꯥꯛꯄꯤ ꯉꯥꯔꯤꯒ ꯊꯣꯡꯕꯗꯣ ꯁꯤꯜ ꯂꯩꯔꯦ ꯂꯐꯨ ꯏꯔꯣꯟꯕ ꯑꯃ ꯂꯩꯔꯦ ꯁꯤꯒ ꯂꯣꯝꯕ ꯊꯥꯏꯑꯦ ꯑꯗꯒꯤ ꯐꯛꯄꯥꯏ ꯊꯥꯏ ꯁꯤ ꯍꯋꯥꯏ ꯃꯇꯣꯟ ꯂꯩꯔꯦ
ꯅꯣꯔꯃꯦꯜꯅꯤꯗ ꯃꯌꯥꯝ ꯃꯊꯦꯜꯒꯗꯤ ꯌꯥꯝꯅ ꯇꯧꯕ ꯉꯝꯗ꯭ꯔꯦ ꯃꯊꯦꯜꯒꯤꯗꯤ ꯌꯥꯝ ꯇꯧꯅꯤꯡꯕꯅꯦ ꯑꯗꯣ ꯏꯪꯊꯝ ꯑꯣꯏꯕꯁꯤꯅ ꯃꯌꯥꯝ ꯑꯗꯣ ꯃꯊꯪ ꯑꯗꯨꯝ ꯃꯇꯝꯁꯦ ꯊꯦꯡꯖꯤꯜꯂꯛꯏ ꯗ꯭ꯌꯨꯇꯤ ꯆꯠꯄ ꯃꯇꯝꯅ ꯍꯟꯖꯤꯜꯂꯛꯏ ꯑꯗꯨꯅ ꯑꯩꯅ ꯃꯊꯦꯜꯁꯦ ꯌꯥꯝ ꯇꯧꯖꯗ꯭ꯔꯦ ꯃꯌꯥꯝ ꯑꯁꯤꯇꯅꯤꯗ ꯃꯌꯥꯝ ꯑꯗꯣ ꯑꯩ ꯆꯥꯕ ꯍꯧꯗ꯭ꯔꯤꯉꯩ ꯃꯌꯥꯝꯗ ꯂꯥꯏꯒꯤ ꯈꯔ ꯊꯥꯗꯣꯛꯆꯒꯦ ꯃꯌꯥꯝ ꯏꯁꯤꯡ ꯑꯃ ꯍꯥꯞꯄꯦ ꯆꯥꯛ ꯈꯖꯤꯛ ꯑꯃ ꯃꯥꯏꯔꯦꯟ ꯊꯣꯡꯕꯁꯦ ꯊꯨꯝꯌꯥꯛꯄꯤꯁꯤꯒ ꯂꯐꯨ ꯏꯔꯣꯟꯕꯀꯣ ꯍꯋꯥꯏ ꯃꯇꯣꯟꯁꯦ ꯑꯃ ꯍꯥꯞꯆꯔꯦ ꯃꯌꯥꯝ ꯈꯨꯔꯨꯝꯖꯔꯤ ꯃꯌꯥꯝꯗꯣ ꯑꯩ ꯆꯥꯕ ꯍꯧꯔꯒꯦ ꯃꯌꯥꯝ ꯌꯥꯝ ꯍꯥꯎꯔꯤ ꯃꯌꯥꯝ ꯃꯣꯟ ꯃꯣꯟ ꯂꯥꯎꯔꯤ ꯃꯌꯥꯝꯁꯦ ꯆꯤꯡꯒꯤ ꯀꯩꯅꯣ ꯑꯣꯏꯃꯥꯏꯅ ꯁꯤꯂꯣꯡꯗ ꯏꯅꯥꯎ ꯑꯃꯅ ꯄꯤꯕꯤꯔꯛꯄꯅꯦ ꯑꯗꯣ ꯃꯥꯏ ꯃꯃꯤꯡꯗꯣ ꯀꯩ ꯍꯥꯏꯁꯦ ꯑꯗꯣ ꯑꯩꯈꯣꯏ ꯊꯪꯅꯕ ꯌꯨꯝꯁꯤꯅ ꯄꯤꯔꯛꯏ ꯃꯥꯅ ꯁꯤꯂꯣꯡꯗꯒꯤ ꯄꯤꯔꯛꯄꯅꯤ ꯃꯅꯥꯎ ꯑꯃꯅ ꯍꯥꯏꯅ ꯑꯗꯣ ꯌꯥꯝ ꯍꯥꯎꯔꯤ ꯃꯥꯏꯔꯦꯟꯁꯦ ꯌꯥꯝ ꯃꯣꯜꯂꯤ ꯃꯌꯨꯝꯒꯤ ꯑꯄꯥꯟꯕꯅꯦ ꯍꯥꯏ ꯌꯥꯝ ꯍꯥꯎꯔꯤꯕ ꯃꯌꯥꯝ ꯊꯨꯝꯌꯥꯛꯄꯤ ꯉꯥꯔꯤꯁꯤꯒ ꯌꯥꯝ ꯊꯥꯕ ꯑꯣꯏꯔꯝꯃꯦ ꯌꯥꯝ ꯍꯥꯎꯔꯦ ꯃꯌꯥꯝ ꯂꯐꯨ ꯏꯔꯣꯟꯕꯁꯤꯃ ꯍꯥꯎꯔꯦ ꯂꯐꯨ ꯏꯔꯣꯟꯕꯁꯤꯁꯨ ꯌꯥꯝ ꯍꯥꯎꯔꯤ ꯃꯌꯥꯝ ꯑꯗꯩ ꯐꯗꯤꯒꯣꯝꯁꯨ ꯊꯥꯏꯌꯦ ꯐꯛꯄꯥꯏ ꯌꯥꯎꯔꯦ ꯑꯗꯩ ꯂꯣꯝꯕ ꯌꯥꯎꯔꯦ ꯑꯗꯨ ꯌꯥꯝ ꯍꯥꯎꯔꯦ ꯃꯌꯥꯝ ꯌꯥꯝ ꯆꯨꯅꯈ꯭ꯔꯦ ꯍꯋꯥꯏ ꯃꯇꯣꯟꯁꯤꯒ ꯀꯣꯠꯀꯦ ꯃꯌꯥꯝ ꯌꯥꯝ ꯍꯥꯎꯔꯦ ꯃꯌꯥꯝ ꯕꯦꯜꯇꯣꯂꯥ ꯕꯖꯥꯔꯗꯩ ꯂꯩꯔꯛꯄꯅꯤ ꯍꯋꯥꯏ ꯃꯇꯣꯟꯁꯤꯁꯨ ꯃꯌꯥꯝ ꯑꯗꯣ ꯃꯌꯥꯝ ꯑꯩ ꯆꯥꯕꯁꯦ ꯃꯇꯥꯡ ꯑꯁꯤꯗ ꯂꯣꯏꯁꯤꯟꯖꯔꯒꯦ ꯃꯌꯥꯝ ꯄꯨꯝꯅꯃꯛ ꯑꯩꯒꯤ ꯚꯤꯗꯤꯑꯣ ꯑꯁꯤꯕꯨ ꯂꯥꯏꯛ ꯇꯧꯕꯤꯌꯨ ꯁꯤꯌꯥꯔ ꯇꯧꯕꯤꯌꯨ ꯊꯦꯡꯛ ꯌꯨ ꯃꯌꯥꯝ ꯈꯨꯔꯨꯝꯖꯔꯤ